KOMꯗꯤ ꯌꯦꯛ ꯁꯂꯥꯏ ꯂꯩꯖꯕ ꯌꯦꯜꯍꯧꯃꯤꯅꯤ ꯎꯇꯥꯡꯕꯤ KUKI ꯒꯨꯝꯕ ꯅꯠꯇꯦ ꯍꯥꯎꯃꯤ ꯆꯍꯤ ꯂꯤꯁꯥꯡ ꯁꯤꯠꯅ ꯀꯨꯝꯖꯥ ꯀꯌꯥ ꯄꯥꯡꯊꯣꯛꯇꯨꯅ ꯂꯥꯛꯂꯤꯕ ꯃꯦꯔꯥ ꯍꯥꯎ ꯆꯣꯡꯕ ꯊꯧꯔꯝꯗ ꯌꯦꯜꯍꯧ ꯐꯨꯔꯨꯞ ꯌꯦꯛ ꯁꯂꯥꯏꯆꯥꯁꯤꯡ ꯃꯁꯛ ꯇꯥꯛꯇꯨꯅ ꯂꯥꯛꯂꯤ ꯍꯟꯗꯛ ꯆꯍꯤꯒꯤ ꯊꯧꯔꯝꯗꯁꯨ KOMꯁꯤꯡꯅ ꯃꯁꯥꯒꯤ ꯐꯤꯖꯦꯠ ꯂꯩꯇꯦꯡ ꯁꯦꯠꯇꯨꯅ ꯆꯥꯀꯣꯏ ꯄꯥꯡꯊꯣꯛꯈꯤ ꯍꯥꯏꯅ Federation of Haomeꯒꯤ ꯄꯕ꯭ꯂꯤꯁꯤꯇꯤ ꯑꯦꯟ ꯃꯦꯗꯤꯌꯥ ꯁꯦꯜ ꯔꯣꯕꯥꯔꯠ KOMꯅ ꯊꯥꯗꯣꯔꯛꯄ ꯆꯦꯔꯣꯜ ꯑꯃꯅ ꯍꯥꯏꯔꯤ ꯆꯦꯔꯣꯜ ꯑꯁꯤꯗ ꯃꯈꯥ ꯇꯥꯔꯤꯕꯗꯤ KOMꯒꯤ ꯑꯣꯏꯕ ꯐꯤꯖꯦꯠ ꯂꯩꯇꯦꯡ ꯑꯁꯤꯕꯨ ꯆꯤꯟ KUKIꯒꯤ ꯐꯤꯅꯤ ꯍꯥꯏꯅ ꯑꯣꯏꯗꯕ ꯉꯥꯡꯕꯗ ꯏꯀꯥꯏꯕ ꯈꯪꯗꯕ PS ꯂꯨꯈꯣꯅ ꯐꯣꯡꯗꯣꯔꯛꯄ ꯊꯦꯡꯅꯔꯦ 19ꯁꯨꯕ ꯁꯦꯟꯆꯨꯔꯤꯗ KUKIꯅ ꯃꯅꯤꯄꯨꯔꯗ ꯂꯥꯛꯇ꯭ꯔꯤꯉꯩ KOM ꯏꯄꯥ ꯏꯄꯨ ꯏꯕꯦꯟꯅ ꯁꯤꯖꯤꯟꯅꯔꯛꯂꯕ ꯐꯤꯖꯣꯜ ꯑꯁꯤꯒꯤ ꯃꯇꯥꯡꯗ ꯅꯣꯡꯁꯥꯕ ꯀꯨꯝꯒꯥꯏꯔꯣꯜ ꯄꯨꯌꯥꯗ ꯃꯌꯦꯛ ꯁꯦꯡꯅ ꯄꯥꯈꯪꯕ ꯌꯨꯀꯧꯕꯗ ꯐꯪꯈꯤꯕꯅꯤ ꯍꯥꯏꯅ ꯄꯜꯂꯤ KOM ꯏꯄꯥ ꯏꯄꯨꯁꯤꯡꯅ ꯏꯄꯨꯊꯧ ꯂꯥꯏꯅꯣꯡꯁꯥꯕ ꯋꯥꯡꯕ꯭ꯔꯦꯜ ꯄꯥꯈꯪꯕ ꯏꯔꯥꯠ-ꯊꯧꯅꯤ ꯇꯧꯗꯨꯅ ꯍꯧꯔꯛꯈꯤꯕꯅꯤ ꯃꯁꯤꯒꯤ ꯈꯨꯗꯝ ꯍꯧꯖꯤꯛ ꯐꯥꯎꯕ ꯂꯦꯡꯗꯅ ꯈꯨꯜꯗ ꯂꯩꯔꯤ ꯃꯁꯤ ꯐꯨꯡꯒꯥ ꯋꯥꯔꯤ ꯅꯠꯇꯦ ꯑꯁꯦꯡꯕ ꯄꯨꯌꯥ ꯋꯥꯔꯤ ꯂꯥꯇꯝꯗ ꯏꯗꯨꯅ ꯊꯝꯂꯝꯕꯅꯤ ꯂꯝꯗꯝ ꯑꯁꯤꯒꯤ ꯄꯨꯋꯥꯔꯤ ꯁꯦꯝꯗꯣꯛꯂꯒ KUKIꯒꯤ ꯑꯣꯏꯅꯕ ꯍꯣꯠꯅꯕꯗ ꯃꯤꯇꯩ ꯅꯤꯡꯊꯧ ꯐꯥꯎꯕ ꯃꯤꯡ ꯄꯜꯂꯤ ꯍꯥꯏꯗꯨꯅ KUKIꯅ ꯍꯥꯏꯖꯤꯟꯕ ꯃ꯭ꯌꯥꯟꯃꯥꯔꯒꯤ ꯆꯤꯟꯗꯒꯤ ꯍꯧꯔꯛꯄ ꯃꯆꯥ ꯃꯁꯨ PS ꯍꯥꯎꯀꯤꯞꯅ ꯍꯥꯏꯖꯤꯟꯕ ꯃꯇꯧ PS ꯂꯨꯈꯣꯅ ꯇꯝꯒꯅꯨ ꯃꯗꯨꯅ KOM ꯐꯨꯔꯨꯞꯄꯨ KUKI ꯆꯤꯡꯍꯟꯕꯁꯨ ꯉꯝꯂꯣꯏ ꯅꯝꯊꯕꯁꯨ ꯉꯝꯂꯣꯏ ꯈꯪꯒꯗꯕꯅꯤ KOMꯗꯤ ꯂꯝꯗꯝ ꯑꯁꯤꯒꯤ ꯌꯦꯜꯍꯧꯃꯤ ꯍꯥꯎꯃꯤꯅꯤ KUKIꯅ ꯀꯩꯗꯧꯅꯨꯡꯗ KOMꯕꯨ KUKI ꯑꯣꯟꯊꯣꯛꯄ ꯌꯥꯔꯣꯏ ꯍꯥꯏꯔꯤ